ꯑꯩꯈꯣꯏ ꯍꯧꯖꯤꯛ ꯊꯦꯡꯅꯔꯤꯕ ꯂꯥꯟꯐꯝ ꯍꯧꯈꯤꯕ ꯁꯣꯡ 2022ꯒꯤ ꯃꯦꯒꯤ ꯇꯥꯡ 3ꯗ ꯊꯦꯡꯅꯔꯛꯈꯤꯕ ꯑꯗꯨꯒꯨꯝꯂꯕ ꯉꯁꯤ ꯃꯥꯌꯣꯛꯅꯔꯤꯕ ꯂꯥꯟꯖꯦꯡꯅꯔꯒ ꯂꯩꯔꯕ ꯌꯨꯝ ꯀꯩ ꯃꯥꯡ ꯇꯥꯛꯑꯕ ꯑꯁꯤꯒꯨꯝꯂꯕ ꯔꯤꯐ꯭ꯌꯨꯖꯤ ꯑꯣꯏꯅ ꯂꯩꯔꯤꯕ ꯑꯩꯈꯣꯏꯒꯤ ꯃꯁꯛ ꯑꯁꯤ ꯍꯥꯏꯕꯗꯤ ꯂꯝꯗꯝ ꯑꯁꯤꯒꯤ ꯑꯗꯨꯒꯨꯝꯂꯕ ꯑꯩꯈꯣꯏꯒꯤ ꯃ꯭ꯌꯥꯟꯃꯥꯔꯔꯣꯝꯗꯒꯤ ꯆꯪꯂꯛꯄ ꯏꯟꯗꯤꯌꯥ ꯂꯩꯉꯥꯛꯅ ꯉꯁꯤ ꯑꯩꯈꯣꯏꯒꯤ ꯏꯅꯥꯠꯀꯤ ꯃꯁꯛ ꯑꯃꯗꯤ ꯂꯩꯔꯤꯕ ꯌꯦꯜꯂꯣ ꯒ꯭ꯔꯨꯞꯁꯤꯡ ꯑꯁꯤ ꯉꯥꯛꯄꯤꯕ ꯁꯦꯝꯕꯤꯗꯕꯗꯒꯤ ꯑꯥꯒꯁꯠꯀꯤ ꯇꯥꯡ 1 ꯏꯪ 2023 ꯏꯉꯦꯟꯒꯤ 19 ꯄꯥꯟꯕ ꯌꯥꯏꯐꯔꯕ ꯊꯥꯡꯖ ꯅꯨꯃꯤꯠ ꯑꯁꯤꯗ ꯏꯔꯩꯄꯥꯛ ꯏꯅꯥꯠ ꯆꯅꯨꯔꯥ ꯂꯣꯏꯅꯁꯤꯂꯣꯟ ꯏꯁꯜꯒꯤ 12ꯔꯛ ꯁꯨꯕ ꯃꯄꯣꯛ ꯀꯨꯝꯑꯣꯟ ꯂꯥꯛꯄꯗ ꯏꯔꯝꯗꯝꯁꯤꯗ ꯂꯩꯃꯤꯟꯅꯔꯤꯕ ꯌꯦꯜꯂꯣ ꯈꯨꯜꯂꯣꯟꯁꯨ ꯈꯨꯗꯤꯡꯃꯛꯀꯤ ꯃꯐꯝꯗ ꯑꯍꯥꯟꯕꯃꯛꯇꯗ ꯌꯥꯏꯐ ꯄꯥꯎꯖꯦꯜ ꯄꯤꯖꯔꯤ ꯏꯆꯜ ꯍꯧꯈꯤꯕ ꯁꯣꯛ 2025 ꯏꯉꯦꯟꯒꯤ 23 ꯄꯥꯟꯕ ꯅꯤꯡꯊꯧꯀꯥꯕ ꯅꯨꯃꯤꯠꯇ ꯃꯍꯥꯔꯥꯖ ꯀꯨꯃꯥꯔꯤ ꯀꯦꯀꯤ ꯕꯦꯅꯔꯅꯤꯅ ꯃꯌꯥꯏ ꯊꯪꯕ ꯂꯧꯕꯤꯗꯨꯅ ꯏꯆꯜ ꯑꯁꯤ ꯁꯥꯐꯣꯡꯂꯛꯈꯤꯕꯅꯤ ꯁꯥꯐꯣꯡꯂꯛꯈꯤꯕꯒꯤ ꯃꯔꯝꯗꯤ ꯑꯩꯈꯣꯏꯒꯤ ꯈꯨꯟꯅꯥꯏ ꯃꯅꯤꯄꯨꯔ ꯏꯔꯝꯗꯝꯁꯤ ꯌꯦꯜꯍꯧꯉꯩꯗꯒꯤ ꯍꯧꯅ ꯑꯩꯈꯣꯏꯒꯤ ꯏꯅꯥꯠ ꯀꯜꯆꯔ ꯑꯃꯗꯤ ꯂꯝꯗꯝꯁꯤꯗ ꯂꯩꯔꯤꯕ ꯑꯩꯈꯣꯏꯒꯤ ꯇꯣꯉꯥꯟꯕ ꯏꯔꯝꯗꯝꯁꯤꯒꯤ ꯑꯀꯣꯏꯕꯒꯤ ꯐꯤꯕꯝ ꯂꯩꯔꯤꯕ ꯈꯨꯗꯤꯡꯃꯛꯁꯤꯡ ꯑꯁꯤ ꯉꯥꯛꯅ ꯁꯦꯟꯅ ꯑꯍꯜ ꯂꯃꯟꯁꯤꯡꯅ ꯃꯄꯨꯡ ꯐꯥꯅ ꯑꯩꯈꯣꯏꯒꯤ ꯏꯅꯥꯠ ꯑꯁꯤꯗ ꯌꯨꯝꯐꯝ ꯑꯣꯏꯔꯒ ꯊꯝꯕꯤꯔꯝꯃꯤ ꯑꯗꯨꯕꯨ ꯏꯪ ꯁꯣꯛ 1994 ꯑꯣꯛꯇꯣꯕꯔꯒꯤ ꯇꯥꯡ 15ꯗ ꯏꯟꯗꯤꯌꯥꯒꯤ ꯐꯤꯕꯥꯅꯨꯡꯗ ꯇꯤꯜꯂꯨꯕꯗꯒꯤ ꯑꯩꯈꯣꯏꯒꯤ ꯂꯩꯖꯔꯝꯕ ꯑꯗꯨꯒꯨꯝꯂꯕ ꯏꯅꯥꯠꯀꯤ ꯃꯁꯛ ꯑꯁꯤ ꯉꯁꯤꯗꯤ ꯑꯁꯨꯝ ꯑꯍꯣꯡꯕ ꯂꯥꯛꯄ ꯑꯃꯗꯤ ꯃꯤꯔꯝꯒꯤ ꯂꯩꯔꯤꯕ ꯑꯗꯨꯒꯨꯝꯂꯕ ꯃꯤꯇꯧ ꯇꯝꯍꯟꯕꯒꯤ ꯑꯗꯨꯒꯨꯝꯂꯕ ꯌꯥꯟꯁꯤꯟꯅꯕ ꯄꯣꯠꯁꯛ ꯑꯃꯈꯛꯅ ꯃꯔꯝ ꯑꯣꯏꯔꯀꯥꯟꯗ ꯑꯩꯈꯣꯏꯒꯤ ꯑꯣꯏꯕ ꯁꯛꯇꯝ ꯑꯁꯤ ꯃꯥꯡꯁꯤꯜꯂꯛꯄꯗꯒꯤ ꯏꯆꯜ ꯑꯁꯤ ꯍꯥꯏꯔꯤꯕ ꯅꯨꯃꯤꯠ ꯑꯁꯤꯗ ꯁꯦꯝꯖꯈꯤꯕꯅꯤ ꯑꯗꯨꯕꯨ ꯍꯧꯖꯤꯛ ꯂꯥꯛꯂꯤꯕ ꯆꯍꯤ 18 ꯂꯥꯛꯂꯤꯕ ꯄꯔꯤꯡ ꯑꯁꯤꯗ ꯊꯝꯖꯅꯤꯡꯕ ꯏꯆꯜꯒꯤ ꯃꯥꯏꯀꯩꯗꯒꯤ ꯊꯝꯖꯅꯤꯡꯕꯅꯤ ꯂꯩꯔꯤꯕ ꯃꯥꯂꯦꯝꯒꯤ ꯄ꯭ꯔꯤꯊꯤꯕꯤꯒꯤ ꯂꯩꯄꯥꯛ ꯈꯨꯗꯤꯡꯃꯛꯇ ꯂꯩꯔꯤꯕ ꯃꯥꯒꯤ ꯂꯩꯄꯥꯛ ꯑꯗꯨꯒꯤ ꯂꯩꯔꯤꯕ ꯃꯥꯒꯤ ꯂꯩꯍꯥꯎ ꯃꯥꯒꯤ ꯏꯅꯥꯠ ꯑꯃꯗꯤ ꯂꯩꯔꯤꯕ ꯃꯥꯒꯤ ꯖꯤꯑꯣꯒ꯭ꯔꯥꯐꯤꯀꯦꯜꯒꯤ ꯑꯣꯏꯕ ꯑꯗꯨꯒꯨꯝꯂꯕ ꯌꯨꯝꯐꯝ ꯑꯁꯤꯗ ꯂꯩꯖꯔꯛꯄ ꯑꯩꯈꯣꯏꯒꯤ ꯇꯣꯉꯥꯟꯕ ꯌꯦꯜꯂꯣ ꯒ꯭ꯔꯨꯞꯁꯤꯡꯅ ꯈꯨꯟꯗꯥꯔꯒ ꯂꯩꯕ ꯂꯝꯗꯝꯅꯤ ꯃꯅꯤꯄꯨꯔ ꯑꯁꯤꯁꯨ ꯃꯁꯤꯃꯅ ꯃꯔꯝ ꯑꯣꯏꯔꯀꯥꯟꯗ ꯂꯥꯛꯏꯕ ꯆꯍꯤ 18ꯒꯤ ꯄꯔꯤꯡ ꯑꯁꯤꯗ ꯍꯣꯡꯂꯛꯂꯤꯕ ꯃꯁꯛ ꯍꯥꯏꯕꯗꯤ ꯂꯩꯔꯝꯂꯤꯕ ꯑꯩꯈꯣꯏꯒꯤ ꯍꯥꯟꯅꯒꯤ ꯏꯇꯤꯍꯥꯁꯀꯤꯗ ꯑꯩꯈꯣꯏꯒꯤ ꯂꯩꯔꯤꯕ ꯑꯩꯈꯣꯏꯒꯤ ꯏꯔꯝꯗꯝꯒꯤ ꯏꯅꯥꯠꯇꯒꯤ ꯀꯥꯏꯊꯔꯛꯄ ꯑꯃꯗꯤ ꯂꯝꯗꯝ ꯑꯁꯤꯒꯤ ꯑꯀꯣꯏꯕ ꯐꯤꯕꯝ ꯉꯁꯤ ꯑꯩꯈꯣই ꯃꯇꯦꯛ ꯀꯥꯏꯕ ꯍꯧꯔꯛꯈꯤ ꯃ꯭ꯌꯥꯟꯃꯥꯔꯒꯤ ꯑꯗꯨꯒꯨꯝꯂꯕ ꯃ꯭ꯌꯥꯟꯃꯥꯔꯗꯒꯤ ꯆꯪꯂꯛꯄ ꯃ꯭ꯌꯥꯟꯃꯥꯔꯅ ꯑꯩꯈꯣꯏꯒꯤ ꯉꯝꯂꯦ ꯑꯁꯤ ꯀꯕꯣ ꯚꯦꯂꯤ ꯀꯥꯏꯕ ꯍꯧꯔꯛꯄꯒꯤ ꯃꯇꯨꯡ ꯏꯟꯅ ꯃꯗꯨꯒꯤ ꯃꯇꯨꯡ ꯇꯥꯔꯛꯄꯗ ꯍꯧꯈꯤꯕ ꯑꯩꯈꯣই ꯍꯧꯖꯤꯛ ꯊꯦꯡꯅꯔꯤꯕ ꯂꯥꯟꯐꯝ ꯍꯧꯈꯤꯕ ꯁꯣꯡ 2022ꯒꯤ ꯃꯦꯒꯤ ꯇꯥꯡ 3ꯗ ꯊꯦꯡꯅꯔꯛꯈꯤꯕ ꯑꯗꯨꯒꯨꯝꯂꯕ ꯉꯁꯤ ꯃꯥꯌꯣꯛꯅꯔꯤꯕ ꯂꯥꯟꯖꯦꯡꯅꯔꯒ ꯂꯩꯔꯕ ꯌꯨꯝ ꯀꯩ ꯃꯥꯡ ꯇꯥꯛꯑꯕ ꯑꯁꯤꯒꯨꯝꯂꯕ ꯔꯤꯐ꯭ꯌꯨꯖꯤ ꯑꯣꯏꯅ ꯂꯩꯔꯤꯕ ꯑꯩꯈꯣꯏꯒꯤ ꯃꯁꯛ ꯑꯁꯤ ꯍꯥꯏꯕꯗꯤ ꯂꯝꯗꯝ ꯑꯁꯤꯒꯤ ꯑꯗꯨꯒꯨꯝꯂꯕ ꯑꯩꯈꯣꯏꯒꯤ ꯃ꯭ꯌꯥꯟꯃꯥꯔꯔꯣꯝꯗꯒꯤ ꯆꯪꯂꯛꯄ ꯏꯟꯗꯤꯌꯥ ꯂꯩꯉꯥꯛꯅ ꯉꯁꯤ ꯑꯩꯈꯣꯏꯒꯤ ꯏꯅꯥꯠꯀꯤ ꯃꯁꯛ ꯑꯃꯗꯤ ꯂꯩꯔꯤꯕ ꯌꯦꯜꯂꯣ ꯒ꯭ꯔꯨꯞꯁꯤꯡ ꯑꯁꯤ ꯉꯥꯛꯄꯤꯕ ꯁꯦꯝꯕꯤꯗꯕꯗꯒꯤ ꯑꯃꯗꯤ ꯑꯩꯈꯣꯏꯅꯁꯨ ꯑꯩꯈꯣꯏꯒꯤ ꯂꯝꯗꯝꯁꯤꯒꯤ ꯂꯩꯕ